ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ, ꯉꯁꯤꯒꯤ 58ꯁꯨꯕ ꯇꯥꯡꯀꯛ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠꯇ ꯃꯤꯍꯥꯠ ꯃꯤꯄꯨꯟꯒ ꯃꯔꯤ ꯂꯩꯅꯕ ꯉꯁꯤꯒꯤ ꯊꯧꯗꯣꯛꯁꯤꯗꯤ ꯏꯟꯗꯤꯌꯥ ꯃꯅꯨꯡꯒꯤ ꯅꯠꯇ꯭ꯔꯦ, ꯑꯗꯨꯒ ꯃꯄꯥꯟꯒꯤꯅꯤ꯫ ꯑꯗꯨꯒ ꯃꯥꯡꯑꯣꯏꯅꯅ ꯑꯩꯈꯣꯏꯒꯤ ꯏꯟꯗꯤꯌꯥ ꯃꯅꯨꯡꯒꯤꯗ ꯍꯥꯏꯇꯥꯔꯦ, ꯃꯤꯌꯥꯝꯅ ꯍꯦꯟꯅ ꯈꯪꯅꯔꯕ ꯕꯤꯒ ꯕꯣꯁꯀꯤ 13ꯒꯤ ꯋꯤꯅꯔ ꯑꯣꯏꯈꯤꯕ ꯑꯩꯈꯣꯏꯒꯤ ꯁꯤꯗꯥꯔꯊ ꯁꯨꯛꯂꯥ ꯍꯥꯔꯠ ꯑꯦꯇꯦꯛꯅ ꯃꯔꯝ ꯑꯣꯏꯔꯒ ꯃꯍꯥꯛ ꯂꯩꯈꯤꯗ꯭ꯔꯦ ꯍꯥꯏꯕꯒꯤ ꯄꯥꯎꯁꯤꯅ ꯑꯌꯥꯝꯕ ꯏꯟꯗꯤꯌꯥꯒꯤꯗꯤ ꯄꯥꯎꯁꯤꯅ ꯍꯦꯗꯂꯥꯏꯟꯁ ꯑꯣꯏꯗꯨꯅ ꯐꯣꯡꯅꯔꯦ꯫ ꯑꯗꯨꯒ ꯇꯤꯚꯤꯒꯤ ꯁꯤꯔꯤꯌꯦꯜ, ꯑꯗꯨꯒ ꯇꯣꯉꯥꯟ ꯇꯣꯉꯥꯟꯕ ꯀꯌꯥ ꯍꯥꯏꯇꯥꯔꯦ, ꯁꯤꯒꯨꯝꯕꯗ ꯃꯤꯌꯥꯝꯅꯁꯨ ꯍꯦꯟꯅ ꯃꯁꯛ ꯈꯪꯅꯔꯕ ꯑꯗꯨꯒꯨꯝꯕ ꯃꯤꯑꯣꯏ ꯑꯃ ꯍꯥꯏꯇꯥꯔꯦ꯫ ꯇꯁꯦꯡꯅ ꯃꯥ ꯍꯥꯔꯠ ꯑꯦꯇꯦꯛꯅ ꯑꯣꯏꯔꯤꯕ꯭ꯔꯥ ꯀꯔꯤꯅ ꯑꯣꯏꯔꯤꯕꯅꯣ ꯍꯥꯏꯕꯁꯤ ꯑꯩꯈꯣꯏꯒꯤ ꯀꯨꯄꯔ ꯍꯣꯁꯄꯤꯇꯥꯜ, ꯃꯌꯥꯝꯅ ꯍꯦꯟꯅ ꯈꯪꯅꯔꯦ꯫ ꯀꯨꯄꯔ ꯍꯣꯁꯄꯤꯇꯥꯜꯁꯦ ꯍꯦꯛ ꯄꯜꯂꯛꯄꯗ ꯁꯨꯁꯥꯟ ꯁꯤꯡ ꯔꯥꯖꯄꯨꯠꯀꯤꯗ ꯀꯨꯄꯔ ꯍꯣꯁꯄꯤꯇꯥꯜꯅ ꯇꯧꯈꯤꯕ ꯃꯑꯣꯡ ꯃꯇꯧ ꯑꯗꯨ ꯃꯌꯥꯝ ꯑꯗꯨꯝ ꯅꯤꯡꯁꯤꯡꯕꯤꯔꯝꯒꯅꯤ꯫ ꯑꯗꯨꯕꯨ ꯑꯦꯅꯤꯋꯦ, ꯍꯥꯏꯔꯤꯕꯁꯤꯗ ꯍꯧꯖꯤꯛ ꯃꯥ ꯄꯣꯁꯃꯣꯔꯇꯦꯝꯒꯤ ꯑꯗꯨ ꯚꯤꯗꯤꯑꯣ ꯔꯦꯀꯣꯔꯠꯁꯨ ꯌꯥꯎꯅ ꯇꯧꯅꯅꯕ ꯂꯩꯈ꯭ꯔꯦ꯫ ꯑꯗꯨꯒ ꯃꯁꯤꯒꯤ ꯔꯤꯄꯣꯔꯠ, ꯄꯣꯁꯃꯣꯔꯇꯦꯝ ꯔꯤꯄꯣꯔꯠ ꯂꯣꯏꯔꯒ ꯏꯃꯨꯡ ꯃꯅꯨꯡꯗ ꯑꯁꯤꯕ ꯃꯁꯥ ꯁꯤꯟꯅꯔꯒꯅꯤ ꯍꯥꯏꯕ ꯋꯥꯐꯝ ꯑꯁꯤꯅꯤ꯫ ꯑꯗꯨꯒ ꯄꯣꯁꯃꯣꯔꯇꯦꯝꯒꯤ ꯑꯁꯦꯡꯕꯗꯤ ꯀꯣꯖ ꯑꯣꯐ ꯗꯦꯊ, ꯁꯤꯕꯒꯤ ꯃꯔꯝ, ꯑꯗꯨꯒ ꯗꯦꯠ ꯑꯣꯐ ꯇꯥꯏꯃꯤꯡ, ꯁꯤꯕꯒꯤ ꯃꯇꯝ ꯍꯥꯏꯇꯥꯔꯦ, ꯃꯗꯨ ꯑꯌꯥꯝꯕ ꯄꯨꯊꯣꯔꯛꯀꯗꯧꯔꯤꯕꯅꯤ꯫ ꯑꯗꯨꯒ ꯍꯧꯖꯤꯛ ꯍꯧꯖꯤꯛ ꯑꯣꯏꯔꯤꯕ ꯇꯥꯂꯤꯕꯥꯟꯒꯤ ꯃꯇꯥꯡꯗ ꯍꯥꯏꯔꯒꯅ, ꯇꯥꯂꯤꯕꯥꯟꯁꯤꯡꯅ ꯍꯧꯖꯤꯛꯁꯤ ꯃꯅꯤꯡ ꯇꯝꯃꯦ ꯍꯥꯏꯅ ꯂꯥꯎꯊꯣꯛꯈꯤꯕ ꯃꯁꯤꯒꯤ ꯃꯇꯨꯡꯗ ꯑꯩꯈꯣꯏꯒꯤ ꯌꯨꯝ ꯌꯨꯝꯗ ꯆꯪꯉꯒ ꯑꯩꯈꯣꯏꯒꯤ ꯑꯐꯒꯥꯟꯁꯤꯡ ꯍꯥꯏꯇꯥꯔꯦ, ꯌꯨ.ꯑꯦꯁ.ꯀꯤ ꯐꯣꯔꯁꯇ ꯃꯇꯦꯡ ꯄꯥꯡꯈꯤꯕꯁꯤꯡꯁꯤ ꯃꯌꯨꯝ ꯃꯌꯨꯝꯗ ꯆꯪꯉꯒ ꯐꯨꯕ, ꯑꯣꯠꯄ ꯅꯩꯕ, ꯍꯥꯠꯄ, ꯊꯧꯔꯤ ꯌꯥꯟꯕ ꯍꯧꯔꯦ ꯍꯥꯏꯕ ꯄꯥꯎ ꯑꯃꯗꯤ ꯂꯩ꯫ ꯑꯗꯨꯕꯨ ꯀꯗꯥꯏ ꯐꯥꯎꯕ ꯆꯨꯝꯃꯤꯅꯣ ꯍꯥꯏꯕ ꯑꯣꯐꯤꯁꯤꯌꯦꯜ ꯑꯣꯏꯕ ꯚꯤꯗꯤꯑꯣ ꯅꯠꯇ꯭ꯔꯒ ꯄꯥꯎꯗꯤ ꯂꯩꯇ꯭ꯔꯤ꯫ ꯑꯗꯨꯕꯨ ꯍꯥꯏꯔꯤꯕ ꯄꯥꯎꯁꯤ ꯃꯦꯗꯤꯌꯥꯁꯤꯡꯅ ꯀꯣꯠ ꯇꯧꯗꯨꯅ ꯐꯣꯡꯉꯤ꯫ ꯀꯗꯥꯏ ꯐꯥꯎꯕ ꯆꯨꯝꯃꯤꯕꯅꯣ ꯑꯃꯗꯤ ꯆꯨꯝꯗ꯭ꯔꯤꯕꯅꯣ ꯍꯥꯏꯕꯗꯣ ꯁꯣꯏꯗꯅꯃꯛꯀꯤ ꯑꯞꯗꯦꯠ ꯑꯃꯁꯨ ꯄꯤꯖꯔꯛꯅꯕ ꯍꯣꯠꯅꯖꯒꯦ꯫ ꯑꯗꯨꯒ ꯍꯧꯖꯤꯛ ꯐꯥꯎꯕꯒꯤꯗꯤ ꯍꯥꯏꯔꯤꯕꯁꯤꯡꯁꯤꯗ ꯇꯥꯂꯤꯕꯥꯟꯅ ꯍꯥꯏꯈꯤꯕ ꯋꯥꯐꯝ ꯑꯃꯗꯤ ꯑꯐꯒꯥꯅꯤꯁꯇꯥꯟꯗ ꯎꯅꯥ ꯐꯥꯎꯕꯗ ꯇꯥꯂꯤꯕꯥꯟꯁꯤꯡꯒꯤ ꯑꯌꯥꯕ ꯌꯥꯎꯗ꯭ꯔꯗꯤ ꯂꯦꯡꯕ ꯌꯥꯔꯣꯏ ꯍꯥꯏꯕ ꯋꯥꯐꯝ ꯑꯃꯈꯛ ꯂꯥꯛꯄ ꯍꯧꯔꯦ꯫ ꯑꯗꯨꯒ ꯄ꯭ꯔꯤꯊꯤꯕꯤꯒꯤ ꯑꯣꯏꯅ ꯌꯨ.ꯑꯦꯟ.ꯑꯣ ꯑꯃꯗꯤ ꯌꯨ.ꯑꯦꯁ.ꯑꯦ ꯐꯥꯎ ꯌꯥꯎꯅ ꯍꯥꯏꯇꯥꯔꯦ, ꯑꯗꯨꯒ ꯇꯣꯉꯥꯟ ꯇꯣꯉꯥꯟꯕ ꯂꯩꯕꯥꯛꯁꯤꯡꯅ ꯑꯩꯈꯣꯏꯒꯤ ꯃꯥꯂꯦꯝꯁꯤꯒꯤ ꯑꯣꯏꯅ ꯇꯦꯔꯣꯔꯤꯁ ꯒ꯭ꯔꯨꯞ ꯍꯥꯏꯇꯥꯔꯦ, ꯃꯁꯤ ꯇꯦꯔꯣꯔꯤꯁ ꯒ꯭ꯔꯨꯞꯅꯤ, ꯃꯁꯤꯅ ꯑꯗꯨꯅꯤ ꯍꯥꯏꯅ ꯂꯥꯎꯊꯣꯛꯄ ꯃꯇꯝꯗ ꯇꯥꯂꯤꯕꯥꯟꯅꯤ, ꯇꯥꯂꯤꯕꯥꯟꯁꯤꯡꯁꯤ ꯑꯩꯈꯣꯏꯒꯤ ꯇꯦꯔꯣꯔꯤꯁꯀꯤ ꯒ꯭ꯔꯨꯞ ꯑꯃꯅꯤ ꯍꯥꯏꯅ ꯃꯃꯥꯡꯗ ꯂꯥꯎꯊꯣꯛꯈꯤꯕꯗꯤ ꯂꯩꯇꯦ꯫ ꯑꯗꯨꯅ ꯍꯧꯖꯤꯛ ꯑꯣꯏꯔꯤꯕ ꯋꯥꯐꯝꯁꯤꯅ ꯃꯈꯣꯏꯅ ꯂꯩꯕꯥꯛ ꯑꯃ ꯁꯦꯝꯃꯛꯄ, ꯃꯈꯣꯏꯒꯤ ꯂꯩꯉꯥꯛ ꯑꯃ ꯑꯣꯏꯅ ꯂꯥꯛꯄ, ꯃꯈꯣꯏꯒꯤ ꯀꯣꯟꯁꯇꯤꯇ꯭ꯌꯨꯁꯟ, ꯑꯗꯨꯒ ꯃꯈꯣꯏꯒꯤ ꯀꯣꯟꯁꯇꯤꯇ꯭ꯌꯨꯑꯦꯟꯁꯤ, ꯑꯗꯨꯒ ꯃꯈꯣꯏꯒꯤ ꯂꯤꯗꯔꯁꯤꯡ, ꯃꯈꯣꯏꯒꯤ ꯔꯨꯜꯁꯤꯡ, ꯃꯈꯣꯏꯒꯤ ꯇꯣꯉꯥꯟ ꯇꯣꯉꯥꯟꯕ ꯃꯌꯥꯝ, ꯑꯩꯈꯣꯏꯒꯤ ꯔꯥꯏꯠꯁ ꯃꯌꯥꯝ ꯁꯦꯝꯃꯛꯄ ꯃꯇꯝꯗ ꯀꯅꯥꯒꯨꯝꯕ ꯑꯃꯠꯇꯅ ꯌꯦꯠꯄ ꯉꯝꯒꯗꯕꯗꯤ ꯃꯥꯟꯗꯦ꯫ ꯑꯃꯔꯣꯝꯗ ꯆꯥꯏꯅꯥ, ꯑꯗꯨꯒ ꯃꯌꯥꯝ ꯃꯔꯨꯑꯣꯏꯕ ꯂꯩꯕꯥꯛ ꯔꯁꯤꯌꯥ ꯑꯁꯤꯅ ꯁꯄꯣꯔꯠ ꯐꯨꯜ ꯇꯧꯗꯨꯅ ꯂꯩꯔꯤꯕ ꯂꯩꯕꯥꯛ ꯑꯃꯁꯨ ꯑꯣꯏꯔꯤ꯫ ꯌꯦꯡꯃꯤꯟꯅꯕ ꯇꯥꯔꯤ ꯀꯔꯤ ꯑꯑꯣꯟꯕ ꯑꯍꯣꯡꯕ ꯂꯥꯛꯏ ꯍꯥꯏꯕ꯫ ꯑꯗꯨꯒ ꯇꯥꯂꯤꯕꯥꯅꯤꯁꯤꯡꯅ ꯑꯩꯈꯣꯏꯒꯤ ꯄꯟꯁꯁꯤꯔꯒ ꯍꯥꯏꯕ ꯃꯌꯥꯝꯅ ꯍꯥꯏꯔꯤꯕꯁꯤꯗ ꯃꯐꯝꯁꯤꯗꯗꯤ ꯃꯈꯣꯏꯅ ꯂꯧꯁꯤꯟꯕ ꯉꯝꯗ꯭ꯔꯦ꯫ ꯑꯗꯨꯒ ꯇꯥꯂꯤꯕꯥꯟ ꯃꯐꯝꯗꯨꯗ ꯆꯪꯈꯤꯕꯗ ꯇꯥꯂꯤꯕꯥꯅꯤ 180 ꯍꯥꯠꯈ꯭ꯔꯦ ꯍꯥꯏꯕꯒꯤ ꯄꯥꯎꯁꯤ ꯂꯩꯔꯤ꯫ ꯃꯐꯝꯁꯤ ꯂꯧꯁꯤꯟꯕ ꯉꯝꯗꯦ ꯍꯥꯏꯕꯁꯤ, ꯑꯗꯨꯕꯨ ꯃꯐꯝ ꯑꯗꯨ ꯇꯥꯂꯤꯕꯥꯟꯁꯤꯡꯅ ꯂꯧꯁꯤꯟꯅꯕ ꯌꯥꯝ ꯀꯟꯅ ꯍꯣꯠꯅꯔꯤ꯫ ꯃꯁꯤꯗ ꯌꯥꯝꯅ ꯃꯔꯨꯑꯣꯏꯕ ꯅꯣꯔꯗꯔꯟ ꯑꯦꯂꯥꯌꯟꯁꯀꯤ ꯌꯥꯝꯅ ꯃꯔꯨꯑꯣꯏꯕ ꯑꯍꯃꯗ ꯃꯟꯁꯨꯔ, ꯃꯐꯝ ꯑꯁꯤꯗ ꯌꯥꯝꯅ ꯊꯧꯅꯥ ꯂꯩꯅ ꯅꯣꯔꯗꯔꯟ ꯑꯦꯂꯥꯌꯟꯁꯀꯤ ꯍꯥꯏꯇꯥꯔꯦ ꯂꯨꯆꯤꯡꯕ ꯑꯣꯏꯅ ꯂꯩꯔꯤ꯫ ꯑꯗꯨꯅ ꯃꯍꯥꯛꯅ ꯃꯐꯝ ꯑꯗꯨꯗ ꯂꯩꯕꯁꯤ ꯌꯥꯝꯅ ꯊꯧꯅꯥ ꯂꯩꯅ ꯂꯩꯔꯤ꯫ ꯃꯐꯝ ꯑꯗꯨꯗ ꯑꯐꯒꯥꯟꯁꯤꯡ ꯑꯗꯨꯒ ꯄꯟꯁꯁꯤꯔ ꯃꯐꯝ ꯑꯁꯤꯒꯤꯗꯤ ꯀꯔꯤꯃꯠꯇ ꯀꯅꯥꯃꯠꯇꯅ ꯌꯦꯠꯄ ꯉꯝꯗ꯭ꯔꯤ ꯍꯥꯏꯕ ꯋꯥꯐꯝ ꯑꯁꯤꯅꯤ꯫ ꯃꯇꯝ ꯃꯇꯝꯒꯤ ꯃꯇꯨꯡ ꯏꯟꯅ ꯃꯗꯨꯒꯤ ꯑꯞꯗꯦꯠꯇꯨꯃ ꯄꯤꯖꯔꯛꯀꯦ꯫ ꯉꯁꯤꯒꯤꯗꯤ ꯇꯦꯟꯇꯛꯅ ꯁ꯭ꯋꯥꯏꯗ ꯍꯧꯖꯤꯛ ꯑꯣꯏꯔꯤꯕ ꯐꯤꯕꯝꯁꯤꯒꯤ ꯊꯝꯖꯔꯒ, ꯑꯗꯨꯒ ꯃꯈꯥ ꯇꯥꯔꯛꯄꯗ 18th ꯁꯦꯟꯆꯨꯔꯤꯗ ꯊꯣꯛꯈꯤꯕ ꯊꯧꯗꯣꯛ ꯑꯃ, ꯃꯁꯤ ꯑꯩꯈꯣꯏꯒꯤ ꯇꯦꯛꯁꯥꯁꯀꯤ ꯍꯅꯤ ꯒ꯭ꯔꯣꯚ ꯍꯥꯏꯔꯤꯕ ꯃꯐꯝ ꯑꯗꯨꯒꯤ ꯋꯥꯔꯤ ꯑꯃꯈꯛꯅꯤ꯫ ꯌꯥꯝꯅ ꯅꯨꯡꯁꯤꯕ ꯋꯥꯔꯤ ꯑꯃꯈꯛꯅꯤ꯫ ꯅꯨꯡꯁꯤꯅꯕ ꯑꯩꯈꯣꯏꯒꯤ ꯅꯨꯄꯥ ꯅꯨꯄꯤ ꯑꯅꯤꯈꯛꯀꯤ ꯋꯥꯔꯤꯗꯒꯤ ꯊꯣꯛꯈꯤꯕ ꯍꯥꯏꯇꯥꯔꯦ꯫ ꯑꯗꯨꯒ "Do you believe or not?" ꯑꯗꯣꯝ ꯊꯥꯖꯕꯤꯕ꯭ꯔꯥ ꯑꯃꯗꯤ ꯊꯥꯖꯕꯤꯗꯕ꯭ꯔꯥ ꯍꯥꯏꯕꯗꯨꯗꯤ ꯃꯇꯝꯗꯨꯗ ꯑꯩꯈꯣꯏꯒꯤ 18ꯁꯤꯗꯒꯤ ꯍꯥꯏꯇꯥꯔꯦ, 1903ꯒꯤ ꯃꯇꯝꯗ ꯊꯣꯛꯈꯤꯕ ꯊꯧꯗꯣꯛꯅꯤ꯫ ꯑꯗꯨꯒ 1880, 81 ꯁ꯭ꯋꯥꯏꯁꯤꯗꯒꯤꯅ 1903 ꯐꯥꯎꯕꯗ ꯊꯣꯛꯈꯤꯕ ꯊꯧꯗꯣꯛꯅꯤ꯫ ꯃꯇꯝꯗ ꯐꯣꯡꯕ ꯅ꯭ꯌꯨꯁꯄꯦꯄꯔꯁꯤꯡꯗ ꯍꯥꯏꯔꯤꯕ ꯋꯥꯔꯤꯁꯦ ꯅꯣꯡꯃ ꯈꯛꯇ ꯐꯣꯡꯕ ꯅꯠꯇꯕ, ꯈꯕꯔ ꯆꯦ ꯑꯃꯗ ꯉꯁꯤ ꯑꯃꯨꯛ ꯐꯣꯡꯕ, ꯈꯕꯔ ꯆꯦ ꯑꯃꯗ ꯉꯁꯤꯁꯨ ꯑꯗꯨꯝ ꯌꯥꯎꯕ, ꯍꯌꯦꯡ ꯅꯣꯡꯉꯥꯜꯂꯁꯨ ꯃꯣꯏ ꯋꯥꯔꯤꯁꯦ ꯌꯥꯎꯕ, ꯍꯪꯆꯤꯠꯁꯨ ꯑꯗꯨꯝ ꯌꯥꯎꯕ, ꯀꯟꯇꯤꯅ꯭ꯌꯨꯁꯂꯤ ꯋꯥꯔꯤꯁꯦ ꯍꯥꯞꯈꯤꯕꯒꯤꯁꯤꯡꯒꯤ ꯑꯉꯛꯄꯁꯤꯡꯒꯤ ꯃꯅꯨꯡꯗ ꯑꯣꯏꯕ ꯋꯥꯔꯤ ꯑꯃꯈꯛꯇꯤ ꯑꯣꯏꯈꯤ꯫ ꯀꯔꯤꯗꯒꯤ ꯑꯣꯏꯔꯤꯅꯣ ꯍꯥꯏꯕꯗꯨ ꯈꯪꯃꯤꯟꯅꯁꯤ꯫ ꯑꯗꯨꯒ ꯉꯁꯤꯒꯤ ꯋꯥꯔꯤꯁꯤꯗ ꯃꯦꯁꯤ ꯀꯧꯕ ꯅꯨꯄꯤ ꯑꯃ ꯂꯩ, ꯑꯗꯨꯒ ꯅꯨꯄꯥꯒꯤ ꯃꯃꯤꯡꯅ ꯍꯦꯟꯔꯤ ꯀꯧꯏ꯫ ꯍꯦꯟꯔꯤ ꯑꯩꯈꯣꯏꯒꯤ ꯃꯍꯥꯛꯁꯤ ꯑꯩꯈꯣꯏꯒꯤ ꯇꯤꯝꯕꯔ ꯍꯥꯏꯇꯥꯔꯦ, ꯇꯤꯛ ꯂꯂꯣꯟꯕꯒꯤ ꯑꯗꯨꯒꯨꯝꯕ ꯕꯤꯖꯤꯅꯦꯁ ꯇꯧꯕ ꯃꯤꯑꯣꯏ ꯑꯃꯈꯛꯅꯤ꯫ ꯄꯥꯈꯪꯅꯤ ꯃꯍꯥꯛꯁꯤ ꯃꯇꯝꯗꯨꯗ, ꯕꯤꯖꯤꯅꯦꯁ ꯄꯩꯁꯥ ꯄꯥꯏꯕ ꯄꯥꯈꯪ ꯍꯥꯏꯇꯥꯔꯦ꯫ ꯃꯇꯝ ꯑꯗꯨꯗ ꯁꯛꯈꯪꯅꯈꯤ, ꯃꯔꯨꯞ ꯑꯣꯏꯈꯤ ꯃꯦꯁꯤ ꯍꯥꯏꯔꯤꯕ ꯅꯨꯄꯤ ꯑꯁꯤꯒ꯫ ꯑꯗꯨꯒ ꯃꯦꯁꯤ ꯇꯤꯛꯅꯣꯔ ꯍꯥꯏꯕꯅꯤ ꯃꯥꯒꯤꯁꯦ ꯃꯃꯤꯡꯁꯦ, ꯅꯨꯄꯤꯁꯤ ꯃꯃꯤꯡ꯫ ꯑꯗꯨꯒ ꯃꯦꯁꯤ ꯇꯤꯛꯅꯣꯔꯒꯤ ꯃꯕꯨꯡ ꯑꯃ ꯂꯩ꯫ ꯑꯗꯨꯒ ꯃꯕꯨꯡꯁꯤ ꯃꯍꯥꯛ ꯈꯪꯉꯤ ꯃꯗꯨꯗꯤ ꯍꯦꯟꯔꯤꯒ ꯃꯦꯁꯤ ꯃꯆꯟꯅꯨꯄꯤꯒ ꯃꯈꯣꯏ ꯃꯔꯨꯞ ꯃꯄꯥꯡ ꯑꯣꯏꯅ ꯇꯤꯟꯅꯩ ꯍꯥꯏꯕ ꯈꯪꯉꯤ꯫ ꯈꯔ ꯂꯩꯔꯒ ꯃꯔꯨꯞ ꯃꯄꯥꯡ ꯇꯤꯟꯅꯔꯝꯕꯗꯒꯤ ꯅꯨꯡꯁꯤ ꯅꯨꯡꯉꯣꯟꯗ ꯂꯥꯛꯑꯦ, ꯅꯨꯡꯁꯤ ꯅꯨꯡꯉꯣꯟꯗꯒꯤ ꯃꯈꯣꯏ ꯅꯨꯡꯁꯤꯅꯔꯦ꯫ ꯃꯗꯨꯒꯤ ꯋꯥꯐꯝꯗꯨ ꯃꯕꯨꯡꯁꯨ ꯑꯗꯨꯝ ꯈꯪꯉꯤ꯫ ꯃꯕꯨꯡꯅ ꯑꯗꯨꯝ ꯍꯪꯉꯦ, "ꯀꯃꯥꯏꯅ ꯇꯧꯕꯅꯣ ꯈꯣꯠꯄꯅꯣ?" ꯍꯥꯏ ꯀꯥꯟꯗ, "ꯑꯁ, ꯈꯪꯅꯕꯗꯨ ꯃꯔꯨꯞ ꯃꯄꯥꯡ ꯑꯣꯏꯗꯤ ꯏꯕꯥꯅꯤ ꯅꯨꯡꯁꯤꯅꯔꯦ, ꯑꯗꯨ ꯏꯕꯥꯅꯤꯁꯦ ꯂꯨꯍꯣꯡꯁꯦꯅ ꯈꯔ ꯂꯩꯔꯒ ꯂꯦꯞꯅꯔꯤ, ꯃꯥꯁꯨ ꯕꯤꯖꯤꯅꯦꯁꯇ ꯃꯥꯏ ꯄꯥꯛꯄ, ꯑꯗꯨꯒ ꯃꯇꯝ ꯉꯥꯏꯔꯒꯅ ꯑꯗꯨꯃꯥꯏꯅ ꯂꯩꯔꯦ" ꯍꯥꯏꯗꯅ ꯃꯕꯨꯡꯗꯁꯨ ꯇꯝꯃꯝꯃꯦ꯫ ꯃꯗꯨꯗꯒꯤ ꯈꯔ ꯂꯩꯔꯀꯥꯟꯗ 1881, 2 ꯁꯨꯃꯥꯏꯅ ꯆꯍꯤ 2 ꯁꯨꯖꯟꯈ꯭ꯔꯦ꯫ ꯆꯍꯤ 2 ꯁꯨꯔ ꯃꯇꯨꯡꯁꯤꯗ ꯃꯥꯅ ꯍꯥꯏꯔꯦ, ꯃꯦꯁꯤꯅ, "ꯏꯕꯥꯅꯤ ꯂꯨꯍꯣꯡꯕ ꯌꯥꯔꯗ꯭ꯔꯥ? ꯂꯨꯍꯣꯡꯕꯒꯤ ꯃꯇꯝꯁꯤ ꯂꯦꯞꯅꯕ ꯌꯥꯔꯗ꯭ꯔꯥꯅ" ꯍꯥꯏ꯫ ꯃꯇꯝꯗꯨꯗ ꯑꯩꯈꯣꯏꯒꯤ ꯀꯩꯅꯣꯅ, ꯍꯦꯟꯔꯤꯅ ꯍꯥꯏ, "ꯅꯣ, ꯑꯩ ꯈꯖꯤꯛꯇꯪ ꯄꯩꯁꯥ ꯇꯥꯟꯈꯤꯒꯦ, ꯃꯥ ꯕꯤꯖꯤꯅꯦꯁꯁꯤ ꯍꯧꯖꯤꯛ ꯈꯤꯇꯪ ꯐꯔꯛ ꯇꯥꯔꯤ, ꯈꯤꯇꯪ ꯇꯥꯟꯈꯤꯒꯦ" ꯍꯥꯏ꯫ ꯃꯇꯝꯗꯨꯗ ꯆꯍꯤ 3 ꯁꯨꯖꯜꯂꯛꯑꯕꯅꯤꯅ ꯃꯦꯁꯤꯅ ꯂꯨꯍꯣꯡꯕ ꯄꯥꯝꯃꯝꯃꯦ꯫ ꯑꯗꯨꯒ "ꯅꯪꯒꯤ ꯇꯨꯡꯒꯤ ꯅꯨꯄꯥ, ꯅꯪꯒꯤ ꯈꯣꯡꯂꯣꯏꯁꯦ ꯀꯅꯥ ꯑꯣꯏꯒꯗꯣꯏꯅꯣꯅ" ꯃꯕꯨꯡꯅ ꯍꯥꯏ ꯀꯥꯟꯗ, "ꯅꯪꯒꯤ ꯃꯤ ꯂꯩꯕ꯭ꯔꯥ? ꯀꯃꯥꯏ ꯀꯃꯥꯏ ꯇꯧꯔꯦ?" ꯍꯥꯏ ꯀꯥꯟꯗ, ꯃꯣꯏ ꯐꯦꯃꯤꯂꯤꯁꯤ ꯃꯈꯣꯏ ꯑꯅꯤꯈꯛ ꯂꯩ, ꯃꯔꯤ ꯃꯇꯥꯁꯤꯡꯗꯤ ꯌꯥꯝ ꯂꯩ꯫ ꯑꯩꯈꯣꯏꯒꯤ ꯃꯦꯁꯤꯒꯤ ꯃꯥꯏ ꯃꯕꯨꯡꯁꯤꯒ ꯃꯈꯣꯏ ꯑꯅꯤ ꯈꯛꯇꯅꯤ, ꯃꯌꯨꯝꯗꯒꯤꯗꯤ ꯃꯃꯥ ꯃꯄꯥ ꯂꯩꯇ꯭ꯔꯦ꯫ ꯑꯗꯨꯒ ꯃꯈꯣꯏ ꯃꯈꯨꯔꯥ ꯃꯇꯣꯟ ꯑꯇꯩꯗꯤ ꯁꯥꯒꯩꯗꯤ ꯌꯥꯝ ꯂꯩ꯫ ꯑꯗꯣ ꯑꯩꯈꯣꯏꯒꯤ ꯁꯥꯒꯩꯒꯤ ꯂꯩꯕꯁꯤꯗ ꯏꯃꯥ ꯏꯄꯥ ꯂꯩꯇꯕꯅꯤꯅ ꯃꯌꯥꯝꯗꯁꯨ ꯈꯪꯍꯟꯅꯅꯕꯗꯨ ꯅꯪꯒꯤ ꯀꯔꯤ ꯂꯩ ꯅꯪꯉꯣꯟꯗ, ꯅꯪꯒꯤ ꯅꯨꯡꯁꯤꯅꯕꯁꯦ? "ꯑꯁ, ꯌꯥꯅꯤ, ꯑꯩ ꯍꯦꯟꯔꯤꯒ ꯈꯪꯅꯩ, ꯍꯦꯟꯔꯤꯒ ꯑꯗꯨꯝ ꯂꯨꯍꯣꯡ ꯈꯣꯡꯗꯣꯡꯅꯕ ꯍꯣꯠꯅꯔꯤ ꯈꯣꯠꯂꯤꯅ" ꯍꯥꯏ꯫ ꯈꯔ ꯂꯩꯔ ꯁꯨꯝ ꯍꯧꯗꯣꯛꯄꯁꯤꯗ ꯍꯦꯟꯔꯤꯁꯤ ꯁꯨꯝ, ꯃꯥꯁꯤ ꯂꯨꯍꯣꯡꯕꯁꯤ ꯁꯨꯝ ꯌꯩꯊꯣꯛꯑꯒ ꯂꯩꯕ꯫ ꯑꯗꯨꯅ ꯃꯦꯁꯤꯅ ꯃꯥ ꯌꯥꯝ ꯋꯥꯔꯧꯔꯦ꯫ ꯅꯣꯡꯃꯗꯤ ꯃꯍꯥꯛꯁꯤ ꯌꯥꯝ ꯀꯟꯅ ꯃꯉꯣꯟꯗ ꯍꯥꯏꯕ ꯃꯇꯝꯗ ꯃꯥꯅ, "ꯅꯪ ꯂꯨꯍꯣꯡꯕ ꯌꯥꯝ ꯄꯥꯝꯃꯗꯤ, ꯅꯪ ꯑꯩꯒ ꯂꯨꯍꯣꯡꯕꯁꯤ ꯅꯪ ꯑꯗꯨꯝ ꯍꯥꯏꯗꯅ ꯂꯩ, ꯑꯗꯨ ꯌꯥꯝ ꯄꯥꯝꯃꯗꯤ ꯅꯪ ꯑꯩ ꯋꯥ ꯉꯥꯡꯅꯗꯁꯨ ꯌꯥꯏ ꯈꯣꯠꯂꯦ" ꯀꯥꯏꯅ ꯑꯗꯨꯃꯥꯏꯅ ꯍꯥꯏꯐꯦꯠ ꯃꯣꯏ ꯑꯅꯤ ꯍꯥꯏꯅꯕꯗꯒꯤ, ꯋꯥꯔꯧꯅꯕꯗꯒꯤ ꯋꯥꯐꯝꯁꯤ ꯃꯥ ꯀꯞꯄꯦ, ꯃꯣꯏ ꯑꯅꯤ ꯈꯠꯅꯔꯦ꯫ "ꯐꯔꯦ, ꯑꯗꯨꯗꯤ ꯑꯩ ꯅꯉꯣꯟꯗ ꯌꯦꯠꯂꯔꯣꯏ" ꯍꯥꯏꯔꯦ ꯃꯦꯁꯤꯅ꯫ ꯍꯦꯟꯔꯤꯁꯨ ꯑꯗꯨꯝ ꯊꯦꯝꯃꯛꯇ꯭ꯔꯦ, ꯑꯗꯨꯝ ꯃꯥꯁꯨ ꯂꯩꯍꯧꯔꯦ꯫ ꯃꯗꯨꯒꯤ ꯃꯇꯨꯡꯗ ꯃꯕꯨꯡꯗ ꯃꯥ ꯀꯞꯄꯒ ꯇꯝꯃꯦ꯫ ꯁꯨꯃꯥꯏ ꯁꯨꯃꯥꯏ ꯇꯧꯔꯦ, ꯑꯩ ꯅꯤꯡꯕ ꯀꯥꯏꯔꯦ꯫ ꯀꯩꯗꯧꯔꯦ, ꯅꯪ ꯀꯩꯒꯤꯅꯣ ꯀꯞꯄꯤꯗꯤ ꯍꯥꯏ ꯀꯥꯟꯗ, ꯍꯦꯟꯔꯤꯅ ꯑꯩꯕꯨ ꯃꯤꯔꯥꯏꯔꯦ, ꯃꯥꯒ ꯑꯩꯒ ꯅꯨꯡꯁꯤꯅꯕꯒꯤ ꯃꯔꯤ ꯂꯩꯔꯒ ꯃꯥꯅ ꯊꯋꯥ ꯁꯥꯕꯤꯗ꯭ꯔꯦ, ꯑꯗꯨꯅ ꯑꯩ ꯌꯥꯝꯅ ꯃꯤꯔꯥꯏꯔꯦꯅ, ꯃꯥ, ꯑꯩ ꯌꯥꯝ ꯅꯨꯡꯉꯥꯏꯇ꯭ꯔꯦ, ꯊꯃꯣꯏꯁꯦ ꯀꯥꯏꯔꯦꯅ ꯀꯞꯄꯦ ꯃꯥꯁꯦ꯫ ꯑꯗꯨꯕꯨ ꯃꯈꯣꯏ ꯑꯅꯤ ꯅꯨꯡꯁꯤꯅꯕ ꯍꯥꯟꯅꯗꯤ ꯃꯔꯤ ꯂꯩꯅꯕꯁꯨ ꯃꯕꯨꯡꯁꯤꯁꯨ ꯈꯪꯕꯅꯤꯅ ꯃꯥꯗꯤ ꯀꯔꯤ ꯍꯥꯏꯔꯨꯅꯤ ꯃꯇꯝꯗꯨꯗ꯫ ꯑꯗꯨꯕꯨ ꯅꯨꯡꯉꯥꯏꯇ꯭ꯔꯦ ꯍꯥꯏꯕ ꯋꯥꯐꯝꯁꯤꯗꯤ ꯈꯪꯉꯦ꯫ ꯃꯇꯝ ꯈꯔ ꯑꯃꯨꯛ ꯍꯧꯈꯤꯔꯝꯃꯤ꯫ ꯅꯣꯡꯃꯗꯤ ꯃꯕꯨꯡꯁꯤꯅ ꯊꯕꯛ ꯆꯠꯊꯣꯛꯈ꯭ꯔꯤꯉꯩꯗ ꯃꯦꯁꯤꯅ ꯃꯕꯨꯡ ꯂꯩꯇ꯭ꯔꯤꯉꯩ ꯃꯇꯝꯗ ꯏꯃꯨꯡꯗ ꯁꯨꯁꯥꯏꯠ ꯇꯧꯗꯨꯅ ꯁꯤꯔꯦ꯫ ꯇꯥꯏꯕꯪ ꯊꯥꯗꯣꯛꯑ ꯆꯠꯈ꯭ꯔꯦ꯫ ꯇꯁꯦꯡꯅ ꯃꯍꯥꯛ ꯍꯦꯟꯔꯤꯒꯤ ꯃꯐꯝꯗ ꯋꯥꯔꯧꯔꯦ꯫ ꯃꯕꯨꯡꯅ ꯊꯕꯛ ꯆꯠꯂꯨꯔꯒ ꯍꯜꯂꯛꯄ ꯃꯇꯝꯗ ꯃꯆꯥꯅꯨꯄꯤ ꯁꯤꯗꯨꯅ ꯂꯩꯔꯝꯂꯕꯅꯤꯅ ꯃꯕꯨꯡꯁꯨ ꯀꯞꯄꯦ꯫ ꯃꯁꯤꯒꯤ ꯃꯊꯪꯗ ꯃꯍꯥꯛ ꯃꯊ꯭ꯋꯥꯏ ꯌꯥꯝ ꯅꯨꯡꯉꯥꯏꯇꯅ ꯃꯍꯥꯛ ꯃꯆꯥꯅꯨꯄꯤꯒꯤ ꯂꯩꯈꯤꯗꯕꯗꯨ ꯃꯥꯁꯦ ꯂꯩꯕ ꯌꯥꯗ꯭ꯔꯦ, ꯇꯨꯝꯕ ꯆꯥꯕ ꯆꯪꯗ꯭ꯔꯦ꯫ ꯑꯗꯩ ꯃꯥ ꯂꯝꯍꯥꯡꯗ ꯈꯔ ꯐꯝ, ꯎꯔꯛꯇ ꯈꯔ ꯐꯝ, ꯑꯩ ꯀꯔꯤ ꯇꯧꯁꯤꯒꯦ? ꯏꯆꯟꯅꯨꯄꯤꯒꯤ ꯂꯃꯟ ꯈꯨꯝꯕꯅ ꯐꯕ꯭ꯔꯥ? ꯑꯩ ꯀꯔꯤ ꯇꯧꯁꯤꯒꯦ? ꯃꯥꯁꯦ ꯌꯥꯝ ꯈꯜꯂꯝꯃꯦ꯫ ꯃꯗꯨꯒꯤ ꯃꯇꯝꯗꯨꯗ ꯃꯆꯟꯅꯨꯄꯤꯒꯤ ꯂꯃꯟ ꯈꯨꯝꯕꯅ ꯐꯒꯅꯤ ꯍꯥꯏꯕ ꯋꯥꯈꯜꯁꯦ ꯃꯥ ꯈꯜꯂꯛꯑꯦ꯫ ꯃꯗꯨꯗꯒꯤ ꯃꯥ ꯀꯔꯤ ꯇꯧꯔꯦ? ꯄꯤꯁꯇꯣꯜ ꯑꯃ ꯃꯥ ꯂꯩꯔꯒꯦ ꯅꯠꯇ꯭ꯔꯒ ꯀꯩꯅꯣꯝꯃ ꯃꯥ ꯇꯥꯁꯤꯟ ꯈꯣꯝꯖꯤꯟꯗꯨꯅ ꯍꯣꯠꯅꯔꯦ꯫ ꯃꯗꯨꯗꯒꯤ ꯃꯍꯥꯛ ꯄꯤꯁꯇꯣꯜ ꯑꯃ ꯂꯩꯔꯦ꯫ ꯃꯆꯟꯅꯨꯄꯤꯒꯤ ꯀꯥꯏꯅꯈꯤꯕꯒꯤ ꯃꯩꯆꯥꯛ, ꯃꯆꯟꯅꯨꯄꯤꯕꯨ ꯀꯞꯍꯟꯈꯤꯕ, ꯃꯆꯟꯅꯨꯄꯤꯕꯨ ꯃꯤꯅꯝꯈꯤꯕ ꯍꯦꯟꯔꯤ, ꯃꯥꯒꯤ ꯄꯨꯟꯁꯤ ꯂꯣꯏꯁꯤꯟꯗ꯭ꯔꯤꯕ ꯐꯥꯎꯕ ꯑꯩ ꯄꯦꯜꯂꯔꯣꯏ ꯍꯥꯏꯅ ꯃꯍꯥꯛꯅ ꯈꯜꯂꯦ꯫ ꯃꯗꯨꯒꯤ ꯃꯇꯨꯡꯗꯒꯤ ꯍꯦꯟꯔꯤꯒꯤ ꯂꯩꯐꯝꯁꯦ ꯃꯦꯁꯤꯒꯤ ꯃꯕꯨꯡꯁꯤꯅ ꯃꯗꯨ ꯀꯣꯏꯊꯤ ꯊꯤꯕ ꯍꯧꯔꯛꯑꯦ꯫ ꯑꯗꯣ ꯃꯥꯁꯤ ꯇꯤꯝꯕꯔ ꯂꯂꯣꯟꯕ ꯑꯃꯅꯤ ꯍꯥꯏꯕ ꯃꯥ ꯈꯪꯉꯤ꯫ ꯃꯈꯣꯏ ꯑꯅꯤꯁꯨ ꯈꯪꯅꯈꯤꯕ ꯃꯃꯥꯡꯗ ꯂꯩꯈꯤ꯫ ꯃꯆꯟꯅꯨꯄꯤꯒ ꯈꯪꯅꯔꯤꯉꯩ, ꯈꯪꯅꯕ ꯍꯧꯔꯛꯄꯗ, ꯐ꯭ꯔꯦꯟ ꯑꯣꯏꯔꯤꯉꯩꯗ ꯍꯥꯏꯇꯥꯔꯦ꯫ ꯍꯦꯟꯔꯤꯅꯁꯨ ꯃꯦꯁꯤꯒꯤ ꯃꯕꯨꯡꯕꯨ ꯈꯪꯉꯤ, ꯑꯗꯨꯒ ꯃꯦꯁꯤꯒꯤ ꯃꯕꯨꯡꯅꯁꯨ ꯍꯦꯟꯔꯤꯕꯨ ꯃꯁꯛ ꯃꯨꯟꯅ ꯈꯪꯉꯤ꯫ ꯀꯣꯏꯊꯤ ꯊꯤꯔꯛꯄꯗ ꯃꯥ ꯇꯤꯝꯕꯔ ꯂꯂꯣꯟꯕꯅꯤꯅ, ꯃꯈꯣꯏꯒꯤ ꯑꯣꯏꯕ ꯇꯤꯝꯕꯔ ꯉꯥꯛꯇꯒꯤ ꯑꯣꯏꯕ ꯐꯥꯔꯝ ꯑꯣꯏꯕ ꯃꯐꯝ ꯑꯃ ꯂꯩꯔꯝꯃꯤ꯫ ꯃꯐꯝ ꯑꯗꯨꯗ ꯍꯦꯟꯔꯤ ꯂꯩꯔꯦ ꯍꯥꯏꯕ ꯈꯪꯕꯗꯒꯤ ꯅꯣꯡꯃꯩ ꯄꯤꯁꯇꯣꯜꯁꯤ ꯄꯥꯏꯔꯒ ꯆꯠꯂꯦ꯫ ꯇꯥꯟꯖꯥ, ꯃꯤ ꯈꯔ ꯂꯩꯇꯕ ꯇꯥꯟꯖꯥꯗꯨ ꯆꯪꯉꯀꯥꯟꯗ ꯃꯥꯅ ꯍꯦꯟꯔꯤ, ꯑꯩꯈꯣꯏꯒꯤ ꯇꯤꯝꯕꯔ ꯑꯃ ꯂꯩꯕ ꯍꯥꯏꯇꯥꯔꯦ, ꯑꯩꯈꯣꯏꯒꯤ ꯇꯤꯛ ꯎ ꯑꯃ ꯍꯧꯕꯒꯤ ꯅꯥꯀꯟꯗ ꯂꯦꯞꯄꯒ ꯂꯩꯔꯝꯃꯤ꯫ ꯃꯇꯝꯗꯨꯗ ꯃꯈꯣꯏ ꯑꯅꯤ ꯃꯃꯤꯠ ꯆꯥꯅꯩ꯫ ꯃꯤꯠ ꯆꯥꯅꯕ ꯃꯇꯝꯗ, "ꯅꯪꯅ ꯑꯩꯒꯤ ꯏꯆꯟꯅꯨꯄꯤ ꯀꯞꯍꯟꯕ, ꯑꯗꯨꯒ ꯑꯩꯒꯤ ꯏꯆꯟꯅꯨꯄꯤꯅ ꯅꯪꯅ ꯃꯤꯔꯥꯏꯕꯗꯨꯅ ꯃꯔꯝ ꯑꯣꯏꯔꯀꯥꯟꯗ ꯏꯆꯟꯅꯨꯄꯤ ꯊꯋꯥꯏ ꯃꯥꯡꯉ ꯆꯠꯈꯤꯕ, ꯃꯁꯤ ꯄꯨꯝꯅꯃꯛꯁꯦ ꯅꯪꯅ ꯊꯣꯛꯍꯟꯕꯅꯤ" ꯍꯥꯏꯔ ꯃꯥ ꯉꯁꯥꯏ ꯄꯤꯁꯇꯣꯜꯁꯦ ꯐꯠ ꯁꯠꯇꯣꯔꯒ ꯅꯣꯡꯃꯩꯁꯦ ꯇꯝꯃꯛꯑꯦ ꯃꯉꯣꯟꯗ꯫ ꯇꯝꯃꯛꯄꯁꯦ ꯇꯥꯡꯅ ꯀꯥꯞꯄꯛꯄꯗ ꯉꯁꯥꯏꯒꯤ ꯍꯦꯟꯔꯤꯅ ꯀꯔꯤ ꯍꯥꯏꯇꯥꯔꯦ, ꯌꯥꯝ ꯆꯥꯟꯅꯔꯨꯕ ꯍꯥꯏꯇꯥꯔꯦ, ꯅꯣꯡꯃꯩꯁꯤꯗꯤ ꯌꯥꯝ ꯈꯪꯍꯧꯗꯅ ꯁꯦꯀꯦꯟ ꯑꯃꯗ ꯃꯁꯤꯡ ꯀꯌꯥ ꯐꯥꯎꯔ ꯂꯥꯛꯀꯗꯣꯏꯕꯅꯤ꯫ ꯑꯗꯨꯅ ꯚꯥꯞ ꯑꯣꯏꯕ ꯑꯣꯏꯗꯕ ꯀꯔꯤꯕ ꯁꯠ ꯑꯅ ꯂꯩꯊꯣꯛꯄ ꯍꯥꯏꯇꯥꯔꯦ꯫ ꯂꯩꯊꯣꯛꯄꯗ ꯅꯣꯡꯃꯩꯁꯤꯅ ꯆꯠꯈꯤꯕ, ꯈꯦꯠꯂꯒ ꯁꯨꯃꯥꯏꯅ ꯈꯦꯠꯂꯒ ꯆꯠꯈꯤ ꯀꯥꯟꯁꯤꯗ ꯃꯅꯥ ꯁ꯭ꯋꯥꯏꯁꯤꯗꯗꯤ ꯈꯤꯇꯪ ꯄꯥꯜꯂꯦ ꯅꯣꯡꯃꯩꯁꯤꯅ, ꯃꯅꯥꯁꯤꯗ꯫ ꯑꯗꯨꯒ ꯃꯥꯁꯤ ꯅꯥꯗꯅ "ꯑꯥ" ꯍꯥꯏꯔꯒ ꯇꯨꯔꯦ ꯂꯩꯃꯥꯏꯗ꯫ ꯅꯥꯀꯣꯡꯗ ꯄꯥꯟꯕꯅꯤꯅ ꯏꯁꯦ ꯑꯣꯔꯣ ꯑꯣꯔꯣ ꯊꯣꯛꯂꯛꯑꯦ꯫ ꯃꯥꯁꯨ ꯂꯥꯎꯔ ꯊꯣꯔꯣ ꯊꯣꯔꯣ ꯑꯣꯜ ꯂꯩꯔꯒ ꯃꯥꯁꯤ ꯅꯥꯕꯒꯤ ꯇꯨꯃꯤꯟꯅ ꯁꯥꯏꯂꯦꯟ ꯑꯣꯏꯅ ꯂꯩ꯫ ꯑꯗꯨꯕꯨ ꯅꯣꯡꯃꯩꯁꯤ ꯀꯥꯞꯂ ꯃꯇꯨꯡꯗ ꯉꯁꯥꯏꯒꯤ ꯃꯦꯁꯤꯒꯤ ꯃꯕꯨꯡꯁꯤꯅ ꯈꯜꯂꯦ, "ꯑꯣ, ꯏꯆꯟꯅꯨꯄꯤꯕꯨ ꯀꯞꯍꯟꯈꯤꯕ, ꯏꯆꯟꯅꯨꯄꯤꯕꯨ ꯅꯤꯡꯕ ꯊꯨꯡꯍꯟꯈꯤꯗꯕ, ꯏꯆꯟꯅꯨꯄꯤꯒꯤ ꯃꯃꯤꯠꯇꯒꯤ ꯃꯄꯤ ꯇꯥꯍꯟꯕ ꯂꯃꯟ ꯁꯤꯡꯂꯦ" ꯍꯥꯏꯅ ꯃꯍꯥꯛꯅ ꯈꯜꯂꯦ꯫ ꯑꯗꯨꯒ ꯆꯪꯁꯤꯜꯂꯒ ꯃꯥꯅ ꯌꯦꯡꯉꯝꯗꯦ꯫ ꯃꯥꯅ ꯍꯦꯟꯔꯤꯗ ꯌꯦꯡꯉꯝꯗꯦ꯫ ꯑꯗꯨꯒ ꯃꯥꯅ ꯌꯦꯡꯉꯝꯃꯒꯗꯤ ꯈꯔ ꯐꯒꯗꯕꯅꯤ, ꯑꯗꯨꯕꯨ ꯆꯪꯉꯒ ꯌꯦꯡꯉꯝꯗ꯭ꯔꯦ, ꯏꯁꯨ ꯇꯥꯔꯕꯅꯤꯅ꯫ ꯑꯗꯨꯒ ꯃꯐꯝꯗꯨꯒꯤ ꯑꯇꯣꯞꯄ ꯎ ꯊꯕꯛ ꯁꯨꯕ ꯈꯣꯠꯄ ꯃꯤ ꯃꯌꯥꯝ ꯑꯃꯁꯨ ꯂꯩꯕꯅꯤꯅ ꯍꯥꯏꯐꯦꯠ ꯃꯗꯨꯒꯤ ꯏꯔꯥꯡ ꯑꯃ ꯍꯥꯏꯇꯥꯔꯦ, ꯃꯌꯥꯝꯁꯦ ꯈꯪꯅꯩ꯫ ꯃꯔꯝꯗꯤ ꯀꯩꯅꯣꯒꯤ ꯃꯦꯁꯤꯒꯤ ꯃꯕꯨꯡ ꯂꯥꯛꯑꯒ ꯅꯣꯡꯃꯩꯅ ꯀꯥꯞꯄꯝꯃꯦ, ꯃꯆꯟꯅꯨꯄꯤ ꯁꯤꯈꯤꯕꯗꯨꯒꯤ ꯃꯔꯝ ꯁꯣꯏ ꯑꯣꯏꯔꯝꯒꯅꯤꯅ ꯃꯌꯥꯝꯅꯁꯨ ꯑꯗꯨꯝ ꯈꯪꯅꯩ꯫ ꯑꯗꯒꯤ ꯑꯣꯝꯁꯤꯟꯅꯔꯛꯑꯗꯤ ꯀꯩꯅꯣꯝꯃ ꯂꯥꯛꯀꯗꯣꯏꯅꯤꯗꯣ ꯋꯥꯐꯝꯁꯦ꯫ ꯃꯗꯨꯅ ꯋꯥꯐꯝꯁꯤ ꯑꯣꯏꯔꯀꯥꯟꯗ ꯃꯥꯁꯤ ꯃꯐꯝꯗꯨꯗꯤ ꯆꯦꯟꯈ꯭ꯔꯦꯕ ꯌꯥꯝ ꯊꯨꯅ꯫ ꯇꯁꯦꯡꯕꯗꯤ ꯅꯣꯡꯃꯩꯁꯤ ꯃꯀꯣꯛꯇ ꯄꯥꯟꯗ꯭ꯔꯦ, ꯁꯤꯗ ꯈꯦꯠꯄ ꯑꯣꯏꯔꯝꯃꯤ꯫ ꯁꯤꯗ ꯈꯦꯠꯂꯒ ꯑꯩꯈꯣꯏꯒꯤ ꯅꯣꯡꯃꯩ ꯃꯔꯨꯁꯤꯅ ꯃꯅꯥꯛꯇꯨꯗ ꯍꯧꯕ ꯇꯤꯝꯕꯔ ꯄꯥꯝꯕꯤ ꯑꯃꯗ ꯅꯣꯡꯃꯩꯁꯤ ꯃꯔꯨꯁꯤ ꯌꯩꯁꯜꯂꯒ ꯎ ꯄꯥꯝꯕꯤꯁꯤꯗ ꯄꯥꯜꯂ ꯂꯩꯈ꯭ꯔꯦ꯫ ꯃꯥ ꯍꯤꯡꯍꯧꯔꯦ꯫ ꯍꯣꯁꯄꯤꯇꯥꯜꯗ ꯄꯨꯔꯦ꯫ ꯍꯣꯁꯄꯤꯇꯥꯜꯗ ꯄꯨꯔꯀꯥꯟꯗ ꯃꯥ ꯃꯇꯝ ꯈꯔ ꯍꯣꯁꯄꯤꯇꯥꯜꯗ ꯂꯩꯔꯦ꯫ ꯅꯥꯀꯣꯡ ꯀꯩꯅꯣ ꯇꯧꯕꯗꯨꯒꯤ, ꯇꯠꯄꯗꯨꯒꯤ ꯃꯥ ꯀꯩꯅꯣ ꯂꯩꯔꯦ꯫ ꯁꯣꯝꯗꯅ ꯀꯔꯤ ꯇꯧꯔꯦ? ꯃꯦꯁꯤꯒꯤ ꯃꯕꯨꯡꯁꯤ ꯃꯥ ꯃꯆꯟꯅꯨꯄꯤꯒꯤ ꯂꯃꯟꯗꯤ ꯈꯨꯝꯂꯦ ꯍꯥꯏꯕꯗꯤ ꯃꯍꯥꯛ ꯈꯪꯉꯦ꯫ ꯌꯥꯝ ꯅꯨꯡꯉꯥꯏꯔꯦ꯫ ꯑꯃꯔꯣꯝꯗ ꯃꯆꯟꯅꯨꯄꯤꯒꯤ ꯂꯃꯟ ꯈꯨꯝꯈꯤꯕꯁꯤ ꯃꯥꯗꯤ ꯅꯨꯡꯉꯥꯏꯕꯗꯤ ꯐꯥꯎꯔꯦ, ꯑꯗꯨꯕꯨ ꯃꯁꯥꯗ ꯅꯨꯡꯉꯥꯏꯇꯕ ꯑꯃꯈꯛꯇꯤ, "ꯑꯩꯁꯤ ꯃꯤ ꯍꯥꯠꯄꯅꯤꯀꯣ, ꯑꯩꯅ ꯃꯔꯝ ꯑꯣꯏꯔꯒ ꯃꯤ ꯑꯃ ꯍꯥꯠꯂꯨꯔꯦ, ꯏꯆꯟꯅꯨꯄꯤꯒꯤ ꯂꯃꯟꯗꯤ ꯈꯨꯝꯂꯦ ꯍꯥꯏꯕꯕꯨ ꯑꯩꯅ ꯃꯤ ꯍꯥꯠꯂꯨꯔꯦ"꯫ ꯃꯍꯥꯛ ꯑꯗꯣꯝꯗ ꯑꯃꯨꯛ ꯈꯜꯂꯝꯃꯤ, ꯃꯥꯏ ꯋꯥꯈꯜꯂꯣꯟꯁꯦ꯫ "ꯑꯩꯅ ꯃꯤ ꯑꯃ ꯍꯥꯠꯄ ꯍꯥꯏꯕꯁꯤꯕꯨ ꯑꯩꯅ ꯃꯤꯕꯨ ꯃꯔꯥꯜ, ꯑꯩꯅ ꯗꯟꯗꯤ ꯄꯤꯕ ꯌꯥꯕ꯭ꯔꯅꯦ?" ꯍꯥꯏꯕ ꯋꯥꯈꯜꯂꯣꯟ ꯑꯃ ꯍꯥꯏꯇꯥꯔꯦ꯫ ꯃꯥꯅ ꯁꯨꯝ ꯈꯜꯂꯤ, ꯏꯆꯟꯅꯨꯄꯤꯁꯨ ꯂꯩꯇ꯭ꯔꯦ, ꯑꯗꯨꯒ ꯏꯃꯥ ꯏꯄꯥ ꯂꯩꯕꯁꯨ ꯅꯠꯇꯦ꯫ ꯑꯩ ꯄꯨꯂꯤꯁꯅ ꯁꯣꯏꯗꯅ ꯐꯥꯕ ꯂꯥꯛꯅꯤ, ꯃꯔꯝꯗꯤ ꯑꯩꯅ ꯅꯣꯡꯃꯩ ꯀꯥꯞꯄꯤ ꯍꯥꯏꯕꯗ ꯃꯥ ꯁꯤꯔꯦ ꯍꯥꯏꯕꯗꯨ ꯈꯪꯉꯕꯅꯤꯅ ꯃꯤ ꯃꯌꯥꯝ ꯑꯔꯥꯞꯄꯗ ꯂꯩꯍꯧꯕ ꯃꯤꯁꯤꯡꯅꯁꯨ ꯃꯗꯨ ꯄꯥꯎꯗꯨ ꯇꯝꯅꯔꯀꯥꯟꯗ ꯏꯆꯟꯅꯨꯄꯤꯒ ꯃꯔꯤ ꯂꯩꯅꯕꯅꯤ, ꯏꯆꯟꯅꯨꯄꯤꯁꯨ ꯁꯨꯁꯥꯏꯠ ꯇꯧꯔ ꯁꯤꯈꯤꯕꯅꯤ꯫ ꯑꯗꯨ ꯑꯣꯏꯔꯒꯗꯤ ꯃꯗꯨꯅ ꯃꯔꯝ ꯑꯣꯏꯗꯨꯅ ꯃꯕꯨꯡꯅ ꯅꯣꯡꯃꯩꯅ ꯀꯥꯞꯄꯤꯅꯤ ꯍꯥꯏꯗꯨ ꯈꯪꯉꯗꯤ ꯑꯩ ꯐꯥꯕ ꯂꯥꯛꯅꯤ, ꯁꯥꯒꯩ ꯃꯌꯥꯝ ꯃꯥꯡꯁꯦ ꯑꯩꯁꯦ ꯏꯖꯠꯁꯦ ꯂꯩꯈꯥ ꯇꯥꯔꯅꯤ, ꯁꯥꯒꯩꯁꯦ ꯃꯌꯥꯝꯁꯨ ꯂꯩꯈꯥ ꯇꯥꯔꯅꯤ, ꯑꯩꯅ ꯇꯧꯔꯤꯕ ꯐꯠꯇꯕ ꯊꯕꯛ ꯑꯁꯤ ꯍꯥꯏꯗꯅ ꯃꯥꯅ ꯋꯥꯈꯜꯁꯦ ꯈꯜꯂꯀꯥꯟꯗ ꯅꯨꯃꯤꯠ ꯅꯤꯅꯤ ꯍꯨꯝꯅꯤ ꯃꯥꯁꯦ ꯎꯪꯗꯅ ꯑꯗꯨꯃꯥꯏꯅ ꯂꯩꯔꯝꯃꯤ꯫ ꯃꯃꯩꯊꯪꯗ ꯃꯥꯅ ꯄꯤꯁꯇꯣꯜꯗꯨ ꯄꯨꯊꯣꯔꯛꯑꯦ, ꯑꯗꯨꯒ ꯉꯁꯥꯏꯒꯤ ꯍꯦꯟꯔꯤꯗ ꯀꯥꯞꯈꯤꯕ ꯅꯣꯡꯃꯩꯗꯨ ꯃꯔꯨ ꯍꯥꯞꯄꯒ ꯃꯀꯣꯛꯇ ꯀꯥꯞꯁꯤꯜꯂꯒ ꯃꯕꯨꯡꯁꯤ ꯁꯤꯔꯦ꯫ ꯃꯕꯨꯡꯁꯤꯅ ꯈꯜꯂꯤꯅ ꯃꯆꯟꯅꯨꯄꯤꯒꯤ ꯂꯃꯟ ꯈꯨꯝꯂꯦ ꯍꯥꯏꯕꯁꯤꯅꯤ꯫ ꯃꯥ ꯆꯪꯁꯜꯂꯒꯁꯨ ꯌꯦꯡꯗꯦ꯫ ꯃꯇꯝꯗꯨꯗ ꯁꯣꯁꯤꯌꯦꯜ ꯅꯦꯠꯋꯥꯔꯛ ꯑꯗꯨ ꯑꯗꯥ ꯑꯗꯨ ꯅꯠꯇꯦ, 18th ꯁꯦꯟꯆꯨꯔꯤꯒꯤ ꯋꯥꯔꯤꯅꯤ꯫ ꯁꯦ ꯃꯥꯅ ꯑꯗꯨꯒꯤ ꯐꯤꯕꯝ ꯂꯩꯕꯅꯤ, ꯄꯨꯂꯤꯁꯅ ꯐꯥ ꯂꯥꯛꯀꯅꯤ, ꯃꯥꯗꯤ ꯃꯌꯨꯝꯗꯨꯐꯥꯎ ꯂꯩꯇ꯭ꯔꯕꯅꯤ, ꯂꯣꯠꯇꯅ ꯑꯗꯨꯝ ꯂꯩꯔꯕꯅꯦ꯫ ꯑꯗꯨꯅ ꯑꯗꯨꯒꯨꯝꯕ ꯐꯤꯕꯝ ꯑꯃ ꯂꯩꯕꯗꯨꯗ ꯃꯥꯗꯤ ꯁꯤꯗꯣꯛꯈ꯭ꯔꯦ꯫ ꯇꯁꯦꯡꯅ ꯃꯥꯅ ꯃꯆꯟꯅꯨꯄꯤꯒꯤ ꯂꯃꯟꯗꯤ ꯈꯨꯝꯃꯦ ꯍꯥꯏꯅ ꯈꯟꯖꯕ ꯋꯥꯅꯤ, ꯂꯃꯟꯗꯤ ꯈꯨꯝꯃꯝꯕ ꯅꯠꯇ꯭ꯔꯦ꯫ ꯑꯁꯨꯝꯅ ꯁꯨꯁꯥꯏꯠ ꯇꯧꯗꯨꯅ ꯁꯤꯈ꯭ꯔꯦ꯫ ꯍꯣꯁꯄꯤꯇꯥꯜꯗꯒꯤ ꯂꯥꯛꯑꯦ ꯍꯦꯟꯔꯤ꯫ ꯃꯈꯥ ꯇꯥꯕꯗꯤ ꯀꯔꯤ ꯀꯦꯁ ꯂꯩꯔꯨꯅꯤ? ꯐꯥꯒꯗꯕ ꯃꯤꯁꯨ ꯁꯤꯈ꯭ꯔꯕꯅꯤꯅ ꯇꯨꯃꯤꯟꯅ ꯑꯗꯨꯝ ꯂꯩꯈ꯭ꯔꯦ꯫ Then ꯀꯦꯁꯇꯨ ꯅꯤꯝꯕꯨ ꯅꯤꯝꯕꯨ ꯈꯔ ꯉꯥꯡꯅꯔꯒ ꯑꯗꯨꯝ ꯇꯣꯛꯈ꯭ꯔꯦ꯫ ꯈꯔ ꯂꯩꯔꯒꯗꯤ ꯍꯦꯟꯔꯤ ꯅꯨꯄꯤ ꯑꯃ ꯊꯤꯔꯦ, ꯂꯨꯍꯣꯡꯉꯦ, ꯃꯆꯥꯅꯨꯄꯥ ꯑꯃ ꯄꯣꯛꯑꯦ꯫ Then ꯃꯗꯨꯗꯒꯤ ꯁꯨꯝ ꯆꯍꯤ ꯈꯔ ꯈꯔ ꯍꯧꯈꯤ, ꯈꯔ ꯈꯔ ꯍꯧꯈꯤ, ꯈꯔ ꯈꯔ ꯍꯧꯈꯤ꯫ ꯊꯧꯗꯣꯛ ꯊꯣꯛꯈꯤꯕ ꯅꯣꯡꯃꯩꯅ ꯀꯥꯞꯄꯗꯨ ꯖꯨꯟ ꯊꯥꯗꯅꯤ꯫ ꯖꯨꯟ ꯊꯥꯗꯨꯗꯒꯤ ꯂꯥꯛꯄꯗ 1903 ꯍꯥꯏꯕ ꯅꯨꯃꯤꯠꯇꯣ ꯌꯧꯁꯤꯜꯂꯛꯈ꯭ꯔꯦ꯫ ꯃꯁꯤ ꯐꯥꯎꯕꯗ ꯃꯥꯏ ꯃꯆꯥꯅꯨꯄꯥ ꯑꯃ ꯐꯪꯖꯕꯗꯨ ꯄꯥꯈꯪ ꯃꯆꯥ ꯐꯥꯔꯛꯄ ꯃꯇꯝ ꯍꯥꯏꯕꯗꯨ ꯑꯣꯏꯔꯦ꯫ ꯃꯌꯨꯝ ꯃꯀꯩ ꯄꯥꯟꯕꯗꯨꯅ ꯃꯥꯁꯨ ꯆꯍꯤ 18, 19 ꯁꯨꯖꯔꯦ꯫ ꯑꯗꯨꯒꯤ ꯃꯊꯛꯇ ꯍꯦꯟꯔꯤ ꯍꯥꯟꯅꯒꯤ ꯕꯤꯖꯤꯅꯦꯁꯇ ꯑꯗꯨꯝ ꯇꯧꯔꯝꯃꯤ꯫ ꯑꯗꯨꯒ ꯃꯍꯥꯛ ꯅꯣꯡꯃꯗꯤ, ꯊꯧꯗꯣꯛ ꯑꯁꯤꯒꯤ ꯃꯇꯨꯡ ꯆꯍꯤ 20 ꯐꯥꯔꯛꯄ ꯃꯇꯝꯗ ꯃꯥꯒꯤ ꯇꯤꯝꯕꯔꯒꯤ ꯖꯒꯥ ꯃꯐꯝꯗꯨꯗ ꯆꯠꯂꯝꯃꯤ꯫ ꯃꯇꯝꯗꯨꯗ ꯊꯥꯈꯤꯕ ꯇꯤꯛ ꯄꯥꯝꯕꯤꯁꯤꯡ, ꯆꯍꯤ 20 ꯁꯨꯔꯛꯄ, ꯑꯗꯨꯒ ꯄꯥꯝꯕꯤ ꯑꯆꯧ ꯑꯆꯧꯕ ꯃꯇꯝꯗ ꯄꯤꯛꯄꯁꯤꯡꯅ ꯆꯥꯎꯈꯤꯕ, ꯑꯗꯩ ꯑꯅꯧꯕ ꯊꯥꯔꯛꯄꯅ ꯆꯥꯎꯕ, ꯃꯗꯨ ꯌꯥꯟꯕ ꯈꯣꯠꯄꯒꯤ ꯑꯗꯨꯒꯨꯝꯕ ꯑꯩꯈꯣꯏꯒꯤ ꯇꯥꯟꯖꯥ ꯑꯃ ꯍꯥꯏꯇꯥꯔꯦ, ꯇꯧꯔꯛꯄ ꯃꯇꯝ ꯍꯥꯏꯇꯥꯔꯦ꯫ ꯃꯥꯒꯤ ꯐꯥꯝꯗꯨꯗ ꯈꯔ ꯗꯣꯝ ꯗꯣꯝ ꯌꯥꯜꯂ ꯈꯔ ꯇꯨꯔꯦ ꯄꯨꯔꯦ ꯁꯦꯝꯃꯦ꯫ ꯃꯥꯗꯤ ꯎ ꯂꯂꯣꯟꯕ ꯕꯤꯖꯤꯅꯦꯁꯃꯦꯟꯅꯤꯅ꯫ ꯑꯗꯨꯕꯨ ꯇꯤꯝꯕꯔ ꯑꯃꯈꯛꯇꯤ ꯑꯗꯨꯉꯩ ꯃꯉꯣꯟꯗ ꯅꯣꯡꯃꯩꯅ ꯀꯥꯞꯄꯗ ꯅꯣꯡꯃꯩ ꯃꯔꯨ ꯑꯗꯨꯅ ꯌꯩꯁꯤꯟꯈꯤꯕ ꯇꯤꯝꯕꯔ ꯄꯥꯝꯕꯤꯗꯨ ꯃꯇꯝꯗꯨ ꯆꯍꯤ 20 ꯍꯥꯞꯆꯤꯜꯂꯀꯥꯟꯗꯗꯤ ꯌꯥꯝꯅ ꯆꯥꯎꯕ ꯎ, ꯃꯄꯥꯡꯒꯜ ꯌꯥꯝꯅ ꯀꯟꯕ ꯎ ꯑꯃ ꯑꯣꯏꯔꯦ꯫ ꯃꯗꯨ ꯌꯥꯟꯅꯕ ꯍꯣꯠꯅꯕ ꯃꯇꯝꯗ ꯃꯗꯨ ꯇꯨꯞꯄꯨ ꯌꯥꯗ꯭ꯔꯦ꯫ ꯏꯁꯣꯔꯒꯤ ꯀꯩꯅꯣꯅꯅꯤ ꯈꯪꯗꯦ, ꯁꯛꯇꯤ ꯄꯋꯥꯔꯅꯅꯤ ꯈꯪꯗꯦ, ꯋꯥꯔꯤꯅꯅꯤ ꯈꯪꯗꯦ, ꯀꯔꯤꯅꯅꯤ ꯈꯪꯗꯦ, ꯉꯁꯥꯏꯒꯤ ꯎꯁꯤ ꯌꯥꯟꯕꯗ ꯈꯔ ꯍꯥꯔꯗ ꯑꯣꯏꯔꯝꯃꯤ, ꯌꯥꯟꯕ ꯉꯝꯂꯝꯗꯦ꯫ ꯃꯗꯨꯗ ꯀꯔꯤ ꯇꯧꯔꯦ? ꯎ ꯌꯥꯟꯕ ꯉꯝꯗꯕꯁꯤꯡꯁꯦ ꯑꯩꯈꯣꯏꯒꯤ ꯗꯥꯏꯅꯥꯃꯥꯏꯠ ꯑꯇꯩ ꯍꯥꯞꯄꯒ ꯄꯣꯛꯈꯥꯏꯍꯜꯂꯒ ꯎ ꯌꯥꯟꯕꯒꯤ ꯊꯧꯑꯣꯡ ꯈꯔ ꯆꯠꯊꯕꯁꯨ ꯂꯩ꯫ ꯃꯈꯣꯡꯗꯣ ꯄꯣꯛꯈꯥꯏꯍꯜꯂꯒ ꯑꯇꯩ ꯁꯔꯨꯛ ꯂꯧꯔ ꯂꯣꯏꯔꯦ ꯍꯥꯏꯕ, ꯆꯤꯡ ꯄꯣꯛꯈꯥꯏꯕꯗꯒ ꯁꯤꯖꯤꯟꯅꯕꯗꯣ꯫ ꯑꯗꯨꯃꯥꯏꯅ ꯇꯧꯗꯅ ꯃꯥꯒꯤ ꯐꯥꯔꯝ ꯑꯣꯏꯖꯕꯅꯤꯅ ꯃꯇꯝꯗꯨꯗ ꯃꯥ ꯃꯁꯥꯃꯛꯅ ꯍꯥꯏꯔꯤꯕ ꯑꯆꯧꯕ ꯇꯤꯝꯕꯔꯗꯨꯗ ꯃꯈꯣꯡꯗꯨꯗꯒꯤ ꯗꯥꯏꯅꯥꯃꯥꯏꯠ ꯁꯥꯏꯠ ꯑꯃꯗ ꯌꯣꯝꯁꯤꯜꯂꯦ, ꯍꯥꯞꯄꯦ꯫ ꯑꯗꯨꯒ ꯍꯥꯞꯄꯒ ꯃꯣꯏ ꯗꯥꯏꯅꯥꯃꯥꯏꯠ ꯇꯧꯔ ꯄꯣꯛꯈꯥꯏꯍꯟꯕꯗꯣ, ꯑꯗ ꯉꯁꯥꯏꯒꯤ ꯇꯤꯝꯕꯔꯗꯨ ꯄꯣꯛꯈꯥꯏꯍꯜꯂꯦ꯫ ꯎꯗꯨ ꯄꯥꯡ ꯄꯣꯛꯈꯥꯏꯕꯗꯨꯗ ꯎꯗꯨ, ꯀꯔꯤ ꯍꯥꯏꯇꯥꯔꯦ, ꯃꯅꯥꯛꯇꯨꯗ ꯃꯥꯏ ꯁꯛꯇꯤ ꯑꯃꯗꯤ ꯁꯨꯃꯥꯏꯅ ꯀꯥꯞꯊꯣꯔꯛꯏꯅꯤ꯫ ꯎꯗꯨ ꯃꯈꯣꯡ ꯀꯥꯏꯔꯦ, then ꯎꯗꯨ ꯇꯨꯔꯦ ꯑꯁꯣꯝ ꯁꯥꯏꯠꯇ꯫ ꯑꯗꯨꯕꯨ ꯆꯍꯤ 20ꯒꯤ ꯃꯃꯥꯡꯗ ꯃꯦꯁꯤꯒꯤ ꯃꯕꯨꯡꯅ ꯀꯥꯞꯈꯤꯕ ꯅꯣꯡꯃꯩ ꯎꯗꯨꯗ ꯆꯞꯇꯨꯅ ꯂꯩꯍꯧꯕ ꯃꯔꯨꯗꯣ, ꯃꯗꯨꯒꯤ ꯃꯇꯨꯡꯗꯒꯤ ꯃꯤꯇꯔ 50ꯗ ꯍꯦꯟꯔꯤ ꯂꯦꯞꯄꯒ ꯂꯩ꯫ ꯕꯣꯝꯁꯤꯗ ꯄꯣꯛꯈꯥꯏ, ꯑꯗꯨꯒ ꯁꯤꯗ ꯎ ꯂꯩꯔꯦ, ꯁꯣꯝꯗꯒꯤ ꯅꯣꯡꯃꯩ ꯀꯥꯞꯄꯛꯈꯤꯕ ꯃꯔꯨꯗꯨ ꯁꯤ ꯆꯪꯉ ꯂꯩꯈꯤꯕꯅꯤ꯫ ꯁꯤꯒꯤ ꯕꯥꯡ ꯍꯥꯏꯕ ꯁꯤꯒꯤ ꯁꯛꯇꯤꯗꯨꯅ ꯁꯤꯗꯒꯤ ꯍꯥꯟꯅ ꯆꯞꯇꯨꯅ ꯂꯩꯈꯤꯕ ꯆꯍꯤ 20 ꯁꯨꯔꯕ ꯅꯣꯡꯃꯩ ꯃꯔꯨ ꯑꯗꯣ ꯀꯥꯞꯊꯣꯔꯛꯑꯦ꯫ ꯑꯗꯨꯒ ꯍꯦꯟꯔꯤꯒꯤ ꯃꯔꯥꯏꯕꯛ ꯆꯞ ꯆꯥꯅ ꯅꯣꯡꯃꯩ ꯃꯔꯨꯁꯤꯅ ꯌꯩꯔꯒ ꯄꯥꯜꯂꯤ꯫ ꯍꯦꯟꯔꯤ ꯂꯩꯃꯥꯏꯗ ꯐꯠ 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 ꯑꯣꯜꯂꯒ ꯇꯨꯔ ꯁꯤꯔꯤ꯫ ꯃꯌꯥꯝꯁꯨ ꯂꯣꯏ ꯉꯛꯑꯦ, ꯀꯗꯥꯏꯗꯒꯤ ꯅꯣꯡꯃꯩ ꯃꯔꯨꯅꯣ? ꯃꯌꯥꯝ ꯑꯗ ꯂꯩꯕ ꯃꯇꯝꯗꯨꯒꯤ ꯍꯥꯏꯇꯥꯔꯦ꯫ ꯑꯣ, ꯃꯇꯝ ꯑꯃꯗ ꯁꯤꯗ ꯅꯣꯡꯃꯩꯅ ꯀꯥꯞꯄꯝꯕꯗ ꯁꯤꯔꯦ ꯍꯥꯏꯅ ꯑꯩꯈꯣꯏꯒꯤ ꯆꯠꯈꯤꯕ ꯃꯦꯁꯤꯒꯤ ꯃꯕꯨꯡꯅ ꯅꯣꯡꯃꯩ ꯃꯔꯨꯗꯨꯅ ꯎꯗ ꯆꯞꯇꯨꯅ ꯂꯩꯍꯧꯕ, ꯃꯉꯣꯟꯗꯅ ꯈꯦꯠꯂꯒ ꯆꯠꯈꯤꯕ, ꯃꯗꯨꯒꯤ ꯃꯇꯝꯗꯨꯗ ꯍꯧꯕ ꯎ ꯄꯥꯝꯕꯤꯗꯨ ꯗꯥꯏꯅꯥꯃꯥꯏꯠ ꯍꯥꯞꯄꯒ ꯄꯣꯛꯈꯥꯏꯍꯟꯕꯗꯨ ꯃꯗꯩ ꯊꯣꯛꯂꯛꯄ ꯃꯔꯨꯗꯨꯅ ꯄꯥꯜꯂꯒ, ꯑꯥꯐꯇꯔ ꯆꯍꯤ 20ꯒꯤ ꯃꯃꯥꯡꯗ ꯀꯥꯞꯈꯤꯕ ꯅꯣꯡꯃꯩ ꯃꯔꯨꯗꯨꯅ 20 ꯂꯩꯔꯀꯥꯟꯗ ꯅꯣꯡꯃꯩ ꯃꯔꯨꯗꯨꯅ, ꯃꯕꯨꯡꯗꯨꯅ ꯀꯥꯞꯄꯝꯕ ꯅꯣꯡꯃꯩ ꯃꯔꯨꯗꯣ 20ꯒꯤ ꯃꯇꯨꯡꯗ ꯍꯦꯟꯔꯤꯒꯤ ꯃꯔꯥꯏꯕꯛꯇ ꯄꯥꯜꯂꯒ ꯃꯆꯟꯅꯨꯄꯤꯒꯤ ꯂꯃꯟ ꯈꯨꯝꯕ ꯁꯛꯈꯤ꯫ ꯑꯗꯣꯝ ꯊꯥꯖꯕꯤꯕ꯭ꯔꯥ? Do you believe or not? So, ꯍꯥꯏꯔꯤꯕꯁꯤ USAꯒꯤ ꯌꯥꯝ ꯃꯔꯨ ꯑꯣꯏꯕ, ꯌꯥꯝꯅ ꯃꯃꯤꯡ ꯌꯥꯝ ꯂꯩꯕ Do You Believe or Not ꯍꯥꯏꯕ ꯑꯩꯈꯣꯏꯒꯤ ꯁꯦꯔꯤꯁ ꯑꯃꯗꯁꯨ ꯍꯥꯏꯇꯥꯔꯦ, ꯑꯉꯛ ꯑꯉꯛꯄ ꯉꯥꯛꯇ ꯄꯨꯊꯣꯛꯄꯗꯁꯨ ꯋꯥꯔꯤꯁꯤ ꯌꯥꯎꯋꯦ꯫ ꯑꯗꯣ ꯁꯤ ꯈꯛꯇ ꯅꯠꯇꯕ ꯃꯥꯂꯦꯝꯒꯤ ꯑꯉꯛꯄ ꯁ꯭ꯇꯣꯔꯤꯁꯤꯡꯒꯤ ꯃꯅꯨꯡꯗꯁꯨ ꯌꯥꯎꯋꯦ꯫ ꯑꯃꯨꯛꯇꯪ ꯃꯤꯌꯥꯝꯗ ꯂꯤꯖꯒꯦ ꯈꯟꯗꯅ, ꯋꯥꯐꯝꯁꯤꯃ ꯍꯥꯏꯇꯥꯔꯦ, ꯑꯇꯣꯞꯄ ꯂꯝꯒꯤ ꯋꯥꯔꯤꯁꯨ ꯑꯗꯨꯝ ꯄꯨꯁꯤꯟꯖꯔꯛꯄꯅꯤ꯫ ꯏꯟꯗꯤꯌꯥꯒꯤ ꯍꯥꯠꯅꯕ ꯃꯌꯥꯝꯁꯤꯁꯨ ꯃꯁꯤꯅ ꯌꯨꯝꯗ ꯂꯩꯔꯤꯕ ꯃꯌꯥꯝ ꯄꯨꯝꯅꯃꯛꯇ ꯄꯨꯛꯅꯤꯡ ꯂꯧꯁꯤꯡ ꯇꯥꯕꯤꯔꯤꯕꯁꯤꯡꯗ ꯑꯣꯏꯅꯅꯕ ꯍꯥꯏꯇꯥꯔꯦ꯫ ꯑꯗꯨꯒ ꯉꯁꯤ ꯋꯥꯔꯤ ꯇꯥꯡꯀꯛꯁꯤ ꯀꯔꯤ ꯐꯥꯎꯕꯤ ꯑꯁꯦꯡꯕ ꯊꯧꯗꯣꯛꯅꯤ꯫ ꯑꯗꯨꯒ ꯍꯥꯏꯔꯤꯕꯁꯦ ꯋꯥꯔꯤꯁꯤ ꯐꯖꯕ ꯍꯥꯏꯒꯗ꯭ꯔꯥ, ꯑꯗꯨꯒ ꯌꯥꯝꯅ ꯉꯛꯄ ꯍꯥꯏꯒꯗ꯭ꯔꯥ, ꯇꯣꯉꯥꯟ ꯇꯣꯉꯥꯟꯕ ꯃꯇꯝꯗꯨꯗ 19th century ꯍꯧꯔꯛꯄꯗ 1903 ꯃꯇꯝ ꯃꯇꯝꯗꯨꯒꯤ ꯈꯕꯔ ꯆꯦꯁꯤꯡꯗ ꯅꯨꯡꯇꯤꯒꯤ ꯑꯣꯏꯅ ꯄꯥꯎ ꯋꯥꯔꯤ ꯃꯀꯛꯁꯦ ꯍꯥꯞꯄ ꯍꯥꯞꯄꯒ ꯐꯣꯡꯉꯤ꯫ ꯑꯗꯨꯅ ꯒꯨꯒꯜꯗ ꯁꯔꯆ ꯇꯧꯔꯒ ꯑꯗꯨꯝ ꯌꯦꯡꯕꯤꯌꯨ꯫ ꯍꯧꯖꯤꯛꯀꯤ ꯍꯦꯟꯔꯤ ꯃꯦꯁꯤ, ꯃꯈꯣꯏꯒꯤ ꯃꯤꯁꯤ ꯇꯦꯛꯁꯥꯁꯇ ꯂꯩꯕ ꯍꯣꯅꯤ ꯒ꯭ꯔꯣꯞꯀꯤ ꯃꯐꯝ ꯑꯁꯤ ꯊꯣꯛꯈꯤꯕ ꯑꯁꯦꯡꯕ ꯊꯧꯗꯣꯛ ꯑꯃꯈꯛꯅꯤ꯫ ꯁꯣ, ꯀꯔꯤ ꯐꯥꯎꯕꯤ ꯉꯁꯤꯒꯤ ꯀ꯭ꯔꯥꯏꯝ ꯑꯞꯗꯦꯠ 58ꯁꯨꯕ ꯇꯥꯡꯀꯛ ꯇꯥꯕꯤꯔꯒ ꯀꯣꯃꯦꯟ ꯑꯃ ꯄꯤꯕꯤꯔꯝꯃꯨ, ꯑꯗꯨꯒ ꯍꯥꯏꯔꯤꯕ ꯋꯥꯔꯤꯁꯤꯒꯤ ꯃꯇꯥꯡꯗ ꯁꯞꯄꯣꯔꯠ ꯇꯧꯕꯤꯔꯝꯃꯨ꯫ ꯁꯣ, ꯃꯊꯪꯗ ꯑꯃꯨꯛ ꯀꯦꯁ ꯑꯃ ꯄꯨꯗꯨꯅ ꯂꯥꯛꯆꯒꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯥꯏ ꯈꯨꯝꯅꯖꯕꯒ ꯂꯣꯏꯅꯅ ꯏꯀꯣꯛ ꯅꯣꯟꯅ ꯈꯨꯔꯨꯝꯖꯔꯤ꯫